ꯎꯈ꯭ꯔꯨꯜ ꯑꯦꯝꯕꯨꯁꯀꯤ ꯃꯇꯥꯡꯗ ꯅꯥꯒꯥ ꯇꯥꯕ ꯂꯝꯁꯤꯡꯗ ꯅꯨꯃꯤꯠ ꯍꯨꯝꯅꯤ UNCꯅ ꯇꯣꯇꯦꯜ ꯁꯠꯗꯥꯎꯟ ꯂꯥꯎꯊꯣꯛꯈ꯭ꯔꯦ꯫ ꯃꯍꯩꯔꯣꯏꯁꯤꯡꯅ ꯁ꯭ꯀꯨꯜ ꯀꯥꯕ ꯐꯪꯂꯛꯇꯕ ꯅꯨꯃꯤꯠ 12ꯅꯤ ꯁꯨꯖꯤꯜꯂꯛꯂꯦ꯫ ꯈꯨꯠꯁꯨ ꯍꯜꯂꯔꯣꯏꯗꯕꯗ ꯈꯣꯡꯅ ꯍꯦꯛꯇ ꯀꯥꯎꯕꯗꯣ ꯊꯧꯅꯥ ꯐꯕꯅꯤ ꯈꯟꯒꯅꯨꯀꯣ, ꯃꯗꯨꯒꯤ ꯀꯔꯃ ꯁꯣꯏꯗꯅ ꯂꯥꯛꯀꯅꯤ ꯍꯥꯏꯅ ꯍꯥꯃꯣꯝ ꯁꯗꯥꯅꯟꯗꯅ ꯐꯣꯡꯗꯣꯔꯛꯂꯤ꯫ ꯂꯝꯀꯥ ꯗꯤꯁꯇ꯭ꯔꯤꯛ ꯄꯤꯒꯅꯤ ꯍꯥꯏꯕꯒꯤ ꯀꯃꯤꯠꯃꯦꯟ ꯑꯃꯠꯇ ꯁꯤꯑꯦꯝ ꯌꯨꯝꯅꯥꯝ ꯈꯦꯝꯆꯥꯟꯅ ꯂꯨꯆꯤꯡꯕ ꯁꯔꯀꯥꯔꯁꯤꯅ ꯄꯤꯈꯤꯕ ꯂꯩꯇꯦ꯫ ꯍꯣꯝ ꯃꯤꯅꯤꯁꯇꯔ ꯒꯣꯕꯤꯟꯗꯥꯁ ꯀꯣꯟꯊꯧꯖꯝ꯫ ꯑꯗꯨꯒ ꯅꯨꯃꯤꯠ 5ꯅꯤ ꯇꯣꯇꯦꯜ ꯁꯠꯗꯥꯎꯟ ꯂꯥꯎꯊꯣꯛꯂꯤꯕꯁꯤ ꯇꯣꯛꯄꯤꯌꯨ꯫ ꯁꯠꯗꯥꯎꯟ ꯑꯁꯤꯅ ꯃꯍꯩꯔꯣꯏ ꯅꯣꯡꯃꯒꯤ ꯆꯔꯥ ꯇꯥꯜꯂꯒ ꯍꯤꯡꯂꯤꯕ ꯃꯤꯁꯤꯡ ꯍꯦꯟꯅ ꯑꯋꯥꯕ ꯑꯣꯏꯍꯜꯂꯦ ꯑꯃꯁꯨꯡ ꯁ꯭ꯇꯦꯠꯀꯤ ꯏꯀꯣꯅꯣꯃꯤꯁꯨ ꯗꯥꯎꯟ ꯆꯠꯊꯍꯜꯂꯤ꯫ ꯋꯥꯔꯤ ꯁꯥꯅꯗꯨꯅ ꯌꯥꯅꯕ ꯄꯨꯔꯛꯅꯕ ꯍꯣꯠꯅꯁꯤ꯫ ꯃꯣꯏꯔꯥꯡ ꯂꯝꯈꯥꯏꯗ ꯁꯠꯗꯥꯎꯟ ꯆꯠꯊꯗꯨꯅ ꯂꯝꯕꯤ ꯊꯤꯡꯕꯒꯤ ꯁꯛꯇꯝꯅꯤ꯫ ꯃꯩꯔꯥ ꯔꯦꯂꯤ ꯆꯠꯈ꯭ꯔꯦ, ꯁꯦꯀ꯭ꯌꯨꯔꯤꯇꯤ ꯄꯔꯁꯅꯦꯜ ꯌꯥꯎꯅ ꯑꯁꯣꯛ ꯑꯄꯟ ꯀꯌꯥ ꯌꯥꯎꯈ꯭ꯔꯦ꯫ ꯊꯥ ꯑꯁꯤꯒꯤ ꯇꯥꯡ 10ꯗ US ꯑꯃꯗꯤ ꯏꯔꯥꯟꯒꯤ ꯃꯔꯛꯇ ꯑꯅꯤꯁꯨꯕ ꯑꯣꯏꯅ ꯋꯥꯔꯤ ꯁꯥꯅꯔꯕ ꯌꯥꯏ꯫ ꯑꯅꯧꯕ ꯔꯦꯀꯣꯔꯗ ꯊꯝꯈꯤꯕꯒ ꯂꯣꯏꯅꯅ ꯄꯥꯔꯂꯤꯌꯥꯃꯦꯟꯠꯀꯤ ꯕꯖꯦꯠ ꯁꯦꯁꯟ ꯂꯣꯏꯁꯤꯟꯈ꯭ꯔꯦ꯫ ꯈꯨꯔꯥꯏ ꯂꯝꯂꯣꯡꯗꯁꯨ ꯁꯠꯗꯥꯎꯟ ꯁꯧꯒꯠꯂꯗꯨꯅ ꯂꯝꯕꯤ ꯊꯤꯡꯕꯒꯤ ꯁꯛꯇꯝꯅꯤ꯫ ꯈꯣꯡꯖꯪꯂꯣꯏꯁꯤꯡꯅ ꯂꯝꯕꯤ ꯊꯤꯡꯂꯒ ꯃꯩ ꯊꯥꯔꯝꯕꯁꯤꯡ ꯅꯝꯕꯣꯜ ꯄꯨꯂꯤꯁꯅ ꯁꯦꯡꯗꯣꯛꯈ꯭ꯔꯦ꯫ ꯌꯥꯏꯉꯪꯄꯣꯛꯄꯤ ꯕꯖꯥꯔꯗ ꯁꯦꯟꯇ꯭ꯔꯦꯜ ꯐꯣꯔꯁ ꯐꯥꯎꯕ ꯆꯠꯍꯟꯈꯤꯗ꯭ꯔꯦ꯫ BJPꯒꯤ ꯄꯣꯂꯤꯇꯤꯀꯦꯜ ꯑꯦꯛꯇꯤꯚꯤꯇꯤꯁꯤꯡ ꯁꯣꯁꯤꯑꯦꯜ ꯕꯣꯏꯀꯣꯠ ꯇꯧꯕ ꯌꯥꯎꯅ ꯆꯤꯐ ꯃꯤꯅꯤꯁꯇꯔ ꯑꯃꯗꯤ ꯍꯣꯝ ꯃꯤꯅꯤꯁꯇꯔꯗ ꯃꯈꯣꯏꯒꯤ ꯆꯞ ꯆꯥꯕ ꯐꯤꯔꯦꯞ ꯊꯝꯃꯨ ꯍꯥꯏꯗꯨꯅ ꯃꯤꯌꯥꯝꯅ ꯊꯣꯝꯖꯤꯟꯕꯒꯤ ꯈꯣꯡꯖꯪꯁꯤꯡ ꯆꯪꯁꯤꯜꯂꯒꯅꯤ꯫ ꯀꯣꯀꯣꯃꯤ꯫ ꯃꯩꯔꯥ ꯄꯥꯏꯕꯤꯁꯤꯡꯅ ꯔꯦꯂꯤ ꯆꯠꯄꯗ ꯔꯦꯂꯤ ꯊꯨꯒꯥꯏꯅꯕ ꯍꯣꯠꯅꯕ ꯃꯤꯑꯣꯏ ꯈꯨꯖꯣꯛ ꯈꯔꯅ ꯄꯦꯇ꯭ꯔꯣꯜ ꯕꯣꯝ ꯂꯪꯁꯤꯟꯕ ꯑꯃꯗꯤ ꯅꯥꯎꯔꯤ ꯀꯥꯞꯄꯅꯆꯤꯡꯕ ꯀꯌꯥ ꯆꯠꯊꯔꯛꯄꯗꯒꯤ ꯁꯦꯀ꯭ꯌꯨꯔꯤꯇꯤ ꯐꯣꯔꯁ ꯑꯃꯁꯨꯡ ꯈꯣꯡꯖꯪꯂꯣꯏꯁꯤꯡꯒꯤ ꯃꯔꯛꯇ ꯃꯨꯛꯅꯕ ꯀꯌꯥ ꯊꯣꯛꯄꯅꯤ꯫ SP ꯏꯝꯐꯥꯜ ꯋꯦꯁ꯫ ꯅꯧꯅ ꯀ꯭ꯂꯥꯁ 11 ꯑꯃꯗꯤ ꯑꯟꯗꯔ ꯒ꯭ꯔꯦꯖꯨꯑꯦꯠ ꯀꯣꯂꯦꯖꯀꯤ ꯑꯦꯗꯃꯤꯁꯟ ꯇꯧꯅꯕ ꯃꯥꯔꯛ ꯋꯥꯡꯕ ꯃꯍꯩꯔꯣꯏꯁꯤꯡ ꯈꯛꯇꯃꯛ ꯂꯧꯒꯅꯤ ꯍꯥꯏꯕꯒꯤ ꯋꯥꯈꯜꯂꯣꯟ ꯊꯥꯗꯣꯛꯄꯤꯔꯣ ꯑꯃꯗꯤ ꯀꯝꯄꯥꯔꯠꯃꯦꯟꯇꯦꯜ ꯑꯃꯗꯤ ꯏꯝꯄ꯭ꯔꯨꯚꯃꯦꯟꯠ ꯂꯥꯛꯄ ꯃꯍꯩꯔꯣꯏꯁꯤꯡꯁꯨ ꯁꯤꯠꯁꯨ ꯈꯥꯛꯄꯤꯒꯗꯕꯅꯤ꯫ KZC꯫ ꯏꯝꯐꯥꯜ ꯗꯤꯃꯥꯄꯨꯔ ꯂꯝꯕꯤꯗꯗꯤ ꯃꯤꯆꯝꯅ ꯆꯠꯄꯗ ꯑꯗꯨꯃꯛ ꯍꯤꯒꯣꯛ ꯊꯣꯛꯂꯤ꯫ ꯁꯦꯛꯃꯥꯏꯗꯒꯤ ꯁꯦꯅꯥꯄꯇꯤ ꯐꯥꯎꯕ BSFꯅ ꯉꯥꯛ ꯁꯦꯟꯗꯨꯅ ꯄꯨꯔꯝꯕ ꯇꯣꯛꯊꯣꯛꯈ꯭ꯔꯦ꯫ ꯏꯔꯥꯟꯅ ꯑꯃꯨꯛ ꯍꯟꯅ ꯁ꯭ꯇ꯭ꯔꯦꯠ ꯑꯣꯐ ꯍꯣꯔꯃꯨꯖ ꯊꯤꯡꯖꯤꯟꯈ꯭ꯔꯦ꯫ IRGCꯅ ꯏꯟꯗꯤꯌꯥꯒꯤ ꯖꯍꯥꯖꯇ ꯑꯦꯇꯦꯛ ꯇꯧꯈ꯭ꯔꯦ꯫ ꯈ꯭ꯋꯥꯏꯔꯝꯕꯟ ꯀꯩꯊꯦꯜꯗ ꯄꯣꯠꯆꯩ ꯌꯣꯟꯕ ꯇꯥꯔꯒꯗꯤ ꯃꯗꯨꯗ ꯊꯣꯔꯛꯄ ꯑꯐ ꯐꯠꯇ ꯗꯥꯏꯇ ꯅꯁꯥ ꯅꯁꯥꯅ ꯄꯨꯒꯗꯕꯅꯤ꯫ ꯋꯥꯍꯦꯡꯕꯝ ꯂꯩꯀꯥꯏ ꯃꯩꯔꯥ ꯄꯥꯏꯕꯤ꯫